ꯑꯁꯦꯡꯕꯗꯗꯤ ꯌꯥꯝ ꯐꯖꯩ ꯍꯥꯏꯕ ꯑꯩꯁꯦ ꯈꯪꯕ ꯈꯨꯐꯖ ꯇꯧꯋꯦꯕ ꯑꯁꯦꯡꯕꯗꯗꯤ ꯅꯣꯏꯅ ꯀꯦꯃꯦꯔꯥ ꯃꯤꯅ ꯕꯖꯥꯔ ꯆꯠꯂꯁꯨ ꯑꯃ ꯆꯠꯂꯁꯨ ꯀꯩꯅꯣꯒ ꯚꯤꯗꯤꯑꯣꯒ ꯀꯩꯅꯣꯒ ꯌꯥꯝ ꯈꯦꯠꯅꯩꯅꯦꯅ ꯍꯥꯏꯗ꯭ꯔꯥ ꯐꯖꯩ ꯐꯖꯩ ꯍꯥꯏꯔꯛꯇ꯭ꯔꯥ ꯑꯗꯨꯅꯦ ꯍꯥꯏꯁꯦ ꯊꯤꯅ ꯐꯖꯩ ꯑꯩ ꯑꯁꯦꯡꯕꯗꯗꯤ ꯅꯣꯏ ꯈꯪꯗꯕ ꯋꯥꯅꯤ ꯑꯁꯦꯡꯕꯗ ꯌꯥꯝ ꯊꯤꯅ ꯐꯖꯩ ꯅꯣꯏ ꯎꯔꯒ ꯈꯪꯒꯅꯤ ꯀꯦꯃꯦꯔꯥꯁꯤꯗ ꯈꯔ ꯀꯦꯃꯦꯔꯥꯁꯤꯗ ꯆꯥꯟꯅꯗꯕꯒꯤ ꯁꯛꯁꯤ ꯊꯤꯖꯤꯟꯕ ꯋꯥꯅꯤ ꯑꯗꯣ ꯉꯁꯤꯗꯤ ꯆꯦꯂꯦꯟꯖ ꯇꯧꯔꯁꯦ ꯑꯩꯒꯤ ꯁꯝꯁꯦ ꯅꯞꯄ ꯅꯠꯇꯦ ꯑꯗꯨꯒ ꯄꯥꯔꯂꯔꯁꯨ ꯆꯪꯉꯤꯅꯦ ꯑꯩꯁꯦ ꯄꯥꯔꯂꯔ ꯆꯪꯗꯕ ꯃꯤ ꯅꯠꯇꯦ ꯃꯥꯏ ꯐꯦꯁꯤꯌꯦꯜꯒ ꯇꯧꯔꯤꯅꯦ ꯑꯩꯁꯦ ꯁꯝꯒꯁꯦ ꯄꯥꯔꯂꯔꯗ ꯀꯛꯎꯏꯅꯦꯁꯦ ꯑꯩꯅ ꯀꯛꯄ ꯅꯠꯇꯦ ꯅꯣꯏꯅꯗꯤ ꯑꯩꯅ ꯄꯨꯔ ꯀꯛꯊꯠꯄ ꯃꯥꯜꯂꯝꯒꯅꯤ ꯍꯩꯖꯤꯜꯂꯛꯑꯦ ꯍꯥꯟꯅ ꯔꯦꯗꯤ ꯍꯧꯔꯁꯦ ꯔꯦꯗꯤ 1 2 3